Hello my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯌꯥꯝꯅ ꯀꯥꯟꯅꯕ ꯚꯤꯗꯤꯑꯣ ꯑꯃ ꯄꯨꯗꯨꯅ ꯂꯥꯛꯆꯔꯦꯀꯣ꯫ ꯑꯩꯈꯣꯏꯒꯤ ꯄꯩꯁꯥ ꯑꯗꯒꯤ ꯃꯇꯝ ꯌꯥꯝꯅ ꯁꯦꯞ ꯇꯧꯕ ꯌꯥꯝꯅ ꯀꯥꯟꯅꯕ ꯚꯤꯗꯤꯑꯣꯅꯦ꯫ ꯅꯨꯡꯇꯤꯒꯤꯁꯨ ꯂꯥꯏ ꯙꯨꯞ ꯊꯥꯕꯒꯤ ꯑꯩꯈꯣꯏꯅ ꯀꯣꯟꯁꯦ ꯐꯦꯡꯗꯕ ꯌꯥꯗꯦꯀꯣ꯫ ꯑꯗꯨꯗꯒꯤꯗꯤ ꯂꯛꯁꯃꯤ ꯄꯨꯖꯥ, ꯗꯤꯋꯥꯂꯤꯁꯨ ꯀꯨꯏꯗ꯭ꯔꯦ, ꯑꯍꯟꯕꯒ ꯃꯥꯟꯕꯅꯤ ꯌꯦꯡꯉꯨꯅꯦ ꯃꯌꯥꯝ꯫ ꯑꯗꯨ ꯃꯌꯥꯝ, ꯑꯩꯈꯣꯏꯅ ꯃꯥꯔꯀꯦꯠꯇꯒꯤ ꯂꯩꯔꯒ ꯁꯤꯖꯤꯟꯅꯕ ꯄꯤꯇꯝꯕꯔꯤ ꯄꯥꯎꯗꯔꯁꯨ ꯁ꯭ꯋꯥꯏꯗꯁꯨ ꯏꯐꯪꯁꯨ ꯐꯪꯗꯦꯀꯣ, ꯑꯣꯟꯂꯥꯏꯟꯗꯒꯁꯦ ꯑꯗꯨꯝ ꯐꯪꯉꯦ꯫ ꯑꯗꯣ ꯗꯨꯀꯥꯟ ꯑꯃꯗ ꯍꯦꯛꯇꯁꯨ ꯌꯥꯎꯗꯦ ꯂꯩꯅꯤꯡꯉꯦ ꯍꯥꯏꯕ ꯃꯇꯝꯗ꯫ ꯑꯗꯨꯅ ꯌꯨꯝꯗ ꯌꯥꯝꯅ ꯂꯥꯏꯅ ꯁꯦꯝꯕ ꯌꯥꯏꯀꯣ꯫ ꯁꯤꯒꯤ ꯀꯣꯟꯁꯤꯡꯁꯦ ꯑꯍꯟꯕꯒ ꯃꯥꯟꯕꯅꯦ ꯑꯗꯨ ꯃꯌꯥꯝ꯫ ꯁꯤꯒꯤ ꯄ꯭ꯂꯦꯠꯀꯁꯦ ꯑꯩꯒꯤ ꯂꯨꯍꯣꯡꯕꯗ ꯌꯥꯎꯔꯛꯄ ꯄ꯭ꯂꯦꯠꯅꯦꯕ, ꯈꯨꯀꯨꯏ ꯑꯃ ꯇꯧꯗ꯭ꯔꯥ, ꯄꯨꯔꯥ ꯑꯍꯟꯕ ꯑꯣꯜꯂꯦ꯫ ꯁꯤꯒꯤ ꯄꯥꯎꯗꯔ ꯑꯩꯅ ꯁꯦꯝꯕꯁꯦ ꯁꯤꯁꯤꯅ ꯐꯦꯡꯕꯗ꯫ ꯑꯗꯨ ꯈꯨꯠꯀꯥꯁꯦ ꯀꯔꯤꯝꯇ ꯇꯧꯗꯦ꯫ ꯑꯩꯒꯤ ꯈꯨꯠꯁꯦ ꯌꯥꯝ ꯁꯦꯟꯁꯤꯇꯤꯞ ꯑꯣꯏꯕꯅꯦ꯫ ꯅꯍꯥꯟꯋꯥꯏ ꯍꯥꯔꯄꯤꯛꯀꯨꯝꯕ, ꯄ꯭ꯔꯣꯕꯦꯗꯥꯒꯨꯝꯕ, ꯑꯩꯈꯣꯏꯒꯤ ꯀꯩꯅꯣꯁꯤꯡꯗꯣ, ꯇꯣꯏꯂꯦꯠ ꯀ꯭ꯂꯤꯅꯔꯗꯣ, ꯑꯗꯨ ꯁꯤꯖꯤꯟꯅꯕꯒꯤ ꯈꯨꯠ ꯆꯥꯊꯠꯇꯅ ꯗꯣꯛꯇꯔꯗꯒ ꯂꯥꯏꯌꯦꯡꯗꯅ ꯌꯥꯝ ꯇꯧꯈ꯭ꯔꯦ ꯑꯩꯁꯦ꯫ ꯑꯗꯣ ꯀꯩꯀꯩ ꯆꯪꯒꯦ, ꯀꯩꯀꯩꯅ ꯁꯦꯝꯗꯣꯏꯅꯣ ꯍꯥꯏꯕꯗꯣ ꯌꯦꯡꯃꯤꯟꯅꯔꯁꯤꯀꯣ꯫ ꯁꯤꯒꯤꯁꯤꯅ ꯑꯇꯥꯅꯦ, ꯑꯩꯈꯣꯏꯒꯤ 1 ꯀꯞ ꯑꯃ ꯂꯧꯔꯦ꯫ ꯑꯗꯨꯒ ꯁꯤꯁꯤꯅ ꯑꯩꯈꯣꯏꯒꯤ ꯎꯇꯤ ꯊꯣꯡꯕꯗ ꯊꯥꯛꯄ ꯁꯣꯗꯥꯗꯨꯅꯤꯀꯣ, ꯆꯥꯃꯁ 4 ꯂꯧꯔꯦ꯫ ꯁꯤꯅ ꯊꯨꯝ, ꯊꯨꯝꯁꯨ ꯆꯥꯃꯁ 4꯫ ꯑꯗꯨꯒ ꯁꯤꯅ ꯐꯤ ꯁꯨꯅꯕ ꯁꯔꯞꯇꯨꯅꯤꯀꯣ, ꯑꯃ ꯍꯦꯛꯇ ꯂꯧꯕ ꯌꯥꯏ, ꯁꯤꯁꯨ ꯆꯥꯃꯁ 4 ꯂꯧꯔꯦꯀꯣ꯫ ꯑꯗꯨꯒ ꯁꯤꯁꯤꯅ ꯁꯥꯏꯇ꯭ꯔꯤꯛ ꯑꯦꯁꯤꯠ ꯍꯥꯏꯕꯗꯨꯅꯦ, ꯍꯩ ꯔꯥ ꯁꯦꯝꯕ, ꯄꯤꯀꯜ ꯁꯦꯝꯕꯗ ꯁꯤꯖꯤꯟꯅꯕ ꯌꯥꯕ, ꯆꯥꯕ ꯌꯥꯕ ꯀꯩꯅꯣꯅꯤꯀꯣ, ꯑꯦꯁꯤꯠꯅꯤꯀꯣ ꯁꯤꯒꯤꯁꯦ꯫ ꯑꯗꯨꯒ ꯑꯩꯈꯣꯏꯒꯤ ꯄꯤꯇꯝꯕꯔꯤ ꯄꯥꯎꯗꯔ ꯃꯥꯟꯅꯕ ꯐꯨꯗ ꯀꯂꯔ ꯈꯤꯇꯪ ꯑꯃꯒ ꯍꯥꯞꯄꯁꯦ꯫ ꯑꯗꯣ ꯒ꯭ꯔꯥꯏꯟꯗꯔ ꯖꯥꯔꯁꯤꯗ ꯂꯣꯏ ꯍꯥꯞꯆꯤꯜꯂꯒꯦꯀꯣ, ꯍꯧꯖꯤꯛꯀꯤ ꯆꯪꯒꯗꯕ ꯃꯆꯜꯁꯤꯡꯁꯦ꯫ ꯑꯗꯣ ꯃꯥꯒꯤ ꯑꯩꯈꯣꯏꯒꯤ ꯁꯦꯝꯕꯤꯒꯦ ꯍꯥꯏꯔꯒꯗꯤ ꯃꯥꯒꯤ ꯃꯦꯖꯔꯃꯦꯟꯁꯦ ꯆꯞ ꯆꯥꯅ ꯍꯥꯞꯄꯤꯌꯨꯀꯣ꯫ ꯁꯤ ꯇꯦꯡꯀꯣꯠ ꯃꯆꯥꯁꯤꯃ ꯂꯩꯔꯦꯀꯣ, ꯑꯩꯈꯣꯏꯒꯤ ꯀꯞꯇ ꯑꯣꯜꯂꯒꯅ 1 ꯀꯞꯅꯦꯕ꯫ ꯑꯗꯨꯒ ꯑꯇꯩꯁꯤꯅ ꯑꯩꯈꯣꯏꯒꯤ ꯅꯣꯔꯃꯦꯜ ꯑꯣꯏꯅ ꯌꯨꯝꯗ ꯑꯗꯨꯝ ꯁꯤꯖꯤꯟꯅꯔꯤꯕ ꯆꯥꯃꯁꯇꯣ, ꯑꯗꯨ ꯃꯔꯤ ꯃꯔꯤꯅꯦ ꯂꯣꯏꯅ ꯍꯥꯞꯇꯣꯏꯁꯦ꯫ ꯑꯗꯣ ꯁꯥꯏꯇ꯭ꯔꯤꯛ ꯑꯦꯁꯤꯠꯁꯦ, ꯑꯦꯁꯤꯠ ꯍꯥꯏꯕꯩ ꯋꯥꯅꯤ, ꯈꯨꯠꯇ ꯀꯩꯝꯇ ꯆꯥꯊꯠꯇꯦꯀꯣ꯫ ꯑꯩꯈꯣꯏꯒꯤ ꯆꯥꯕ ꯌꯥꯕ, ꯀꯩꯝꯇ ꯇꯧꯗꯕ ꯄꯣꯠꯅꯦ, ꯍꯩ ꯔꯥ ꯁꯦꯝꯕ ꯈꯣꯠꯄꯗ ꯑꯗꯨꯝ ꯁꯤꯖꯤꯟꯅꯕꯀꯣ꯫ ꯑꯩꯈꯣꯏꯒꯤ ꯆꯝꯄ꯭ꯔꯥ ꯑꯁꯤꯟꯕꯒꯨꯝꯕꯅꯦ꯫ ꯑꯗꯣ ꯆꯝꯄ꯭ꯔꯥ ꯃꯍꯤꯗꯨꯗꯤ ꯍꯥꯞꯄꯒꯗꯤ ꯆꯣꯠ ꯆꯣꯠ ꯂꯥꯎꯔꯒꯗꯤ ꯀꯨꯏꯅ ꯊꯝꯕꯁꯨ ꯅꯨꯡꯉꯥꯏꯇꯦ꯫ ꯑꯗꯨꯗꯒꯤꯗꯤ ꯁꯨꯃꯥꯏꯅ ꯄꯥꯎꯗꯔ ꯑꯣꯏꯅ ꯀꯪꯅ ꯁꯦꯝꯕꯅ ꯅꯨꯡꯉꯥꯏꯗꯅ, ꯑꯗꯨꯗꯨꯒꯤ ꯁꯨꯃꯥꯏꯅ ꯁꯥꯏꯇ꯭ꯔꯤꯛ ꯑꯦꯁꯤꯠ ꯍꯥꯞꯄꯩ ꯋꯥꯅꯤꯀꯣ꯫ ꯑꯗꯨꯅ ꯖꯥꯔꯁꯤꯗ ꯂꯣꯏꯅ ꯍꯥꯞꯆꯤꯜꯂꯕ ꯃꯇꯨꯡꯗ ꯑꯩꯈꯣꯏꯒꯤ ꯐꯨꯗ ꯀꯂꯔꯁꯦ ꯁꯤ ꯈꯤꯇꯪ ꯑꯃ ꯍꯥꯞꯄꯒꯦ, ꯑꯩꯈꯣꯏꯒꯤ ꯄꯤꯇꯝꯕꯔꯤ ꯄꯥꯎꯗꯔꯗꯣ, ꯑꯗꯨꯒ ꯃꯁꯛ ꯆꯞ ꯃꯥꯟꯅꯅꯕ꯫ ꯑꯗꯣ ꯑꯩꯒꯤꯗꯤ ꯚꯤꯗꯤꯑꯣ ꯅꯝꯕꯒꯤ ꯃꯌꯥꯝꯗ ꯎꯠꯆꯕꯒꯤ ꯍꯥꯞꯄꯕꯅꯤꯀꯣ ꯐꯨꯗ ꯀꯂꯔꯁꯦ꯫ ꯑꯗꯣ ꯃꯌꯥꯝꯒꯤ ꯌꯨꯝꯗ ꯁꯨꯝ ꯁꯦꯝꯕꯤꯕ ꯑꯣꯏꯔꯒꯗꯤ ꯐꯨꯗ ꯀꯂꯔ ꯍꯥꯞꯇ꯭ꯔꯁꯨ ꯌꯥꯏꯀꯣ꯫ ꯑꯗꯣ ꯁꯦꯀꯦꯟ 5-10 ꯎꯪꯊꯣꯛꯑꯦ, ꯑꯗꯨꯒ ꯌꯦꯡꯉꯁꯦ꯫ ꯑꯗꯣ ꯑꯩꯈꯣꯏꯒꯤ ꯐꯨꯗ ꯀꯂꯔꯁꯤꯅ ꯒꯣꯜ ꯂꯪꯍꯟꯒꯗꯕ ꯀꯩꯁꯨ ꯂꯩꯇꯦꯀꯣ꯫ ꯃꯥꯗꯤ ꯖꯁ ꯑꯩꯈꯣꯏꯒꯤ ꯃꯥꯔꯀꯦꯠꯇ ꯌꯣꯟꯕ ꯃꯥꯒꯤ ꯃꯆꯨꯗꯣ ꯇꯥꯅꯕ ꯍꯥꯞꯄꯒꯤ ꯋꯥꯅꯤ꯫ ꯑꯗꯣ ꯌꯥꯝ ꯐꯖꯅ ꯇꯥꯔꯦꯀꯣ ꯃꯥꯏ ꯃꯆꯨꯒꯁꯦ, ꯃꯁꯛꯀꯁꯦ꯫ ꯑꯗꯨ ꯍꯧꯖꯤꯛ ꯀꯩꯅꯣ ꯁꯨꯃꯥꯏꯅ ꯐꯖꯅ ꯁꯦꯝꯃꯒ ꯑꯗꯨꯝ ꯊꯥꯒꯤ, ꯍꯞꯇꯥꯒꯤ ꯌꯥꯝ ꯀꯨꯏꯅꯁꯨ ꯊꯝꯕ ꯌꯥꯕꯅꯦ ꯃꯌꯥꯝ꯫ ꯑꯗꯣ ꯑꯩꯈꯣꯏꯒꯤ ꯐꯨꯗ ꯀꯂꯔꯗꯣ ꯃꯍꯤ ꯂꯩꯇ꯭ꯔꯒꯁꯨ ꯄꯥꯎꯗꯔ ꯑꯣꯏꯅ ꯏꯁꯤꯡ ꯈꯤꯇꯪ ꯊꯤꯠꯂꯒ ꯍꯥꯞꯄꯁꯨ ꯌꯥꯏꯀꯣ꯫ ꯑꯗꯣ ꯌꯨꯝꯗ ꯁꯦꯝꯕꯒꯤꯗꯤ ꯑꯩꯕꯨ ꯍꯥꯏꯖꯧ ꯍꯥꯏꯔꯒꯗꯤ ꯍꯥꯞꯇꯕꯅ ꯐꯔꯦ꯫ ꯑꯗꯨ ꯍꯥꯞꯄꯒꯤ ꯀꯩꯁꯨ ꯗꯔꯀꯥꯔ ꯂꯩꯕ ꯅꯠꯇꯦꯀꯣ ꯌꯨꯝꯗ ꯁꯦꯝꯕꯒꯤꯗꯤ꯫ ꯑꯗꯣ ꯁꯨꯃꯥꯏꯅ ꯑꯩꯈꯣꯏꯒꯤ ꯕꯣꯇꯜ ꯑꯃꯗ ꯍꯥꯟꯖꯜꯂꯒ ꯊꯝꯃꯒ ꯑꯗꯨꯝ ꯅꯨꯡꯇꯤꯒꯤ ꯁꯤꯖꯤꯟꯅꯕ ꯌꯥꯕ ꯄꯣꯠꯅꯤ꯫ ꯑꯗꯣ ꯑꯩꯈꯣꯏꯒꯤ ꯀꯣꯟꯁꯦ ꯄꯤꯊ꯭ꯔꯥꯏ ꯑꯣꯏꯒꯦꯔꯥ, ꯀꯣꯔꯤ ꯑꯣꯏꯒꯦꯔꯥ, ꯁꯦꯟꯖꯦꯡ ꯑꯣꯏꯒꯦꯔꯥ, ꯂꯣꯏꯅꯃꯛ ꯆꯞ ꯃꯥꯟꯅꯩꯀꯣ, ꯂꯣꯏꯅ ꯂꯪꯇ꯭ꯔꯤꯛ ꯂꯪꯕꯅꯦ ꯑꯍꯟꯕꯗꯧꯅ꯫ ꯑꯗꯣ ꯑꯩ ꯍꯧꯖꯤꯛ ꯎꯠꯆꯔꯛꯀꯦꯀꯣ ꯐꯦꯡꯉꯒ꯫ ꯑꯗꯣ ꯃꯌꯥꯝꯅ ꯄꯤꯇꯝꯕꯔꯤ ꯄꯥꯎꯗꯔꯁꯦ ꯁꯦꯝꯕꯤꯒꯦ ꯍꯥꯏꯔꯒꯗꯤ ꯚꯤꯗꯤꯑꯣꯁꯦ ꯁ꯭ꯀꯤꯞ ꯇꯧꯗꯅ ꯂꯣꯏꯐꯥꯎ ꯌꯦꯡꯕꯤꯌꯨꯀꯣ꯫ ꯑꯩꯈꯣꯏꯒꯤ ꯁꯣꯏꯕ ꯌꯥꯕ, ꯑꯗꯨꯗꯒꯤꯗꯤ ꯀꯥꯏꯗ ꯐꯪꯕ ꯈꯣꯠꯄ ꯃꯆꯥ ꯃꯆꯥ ꯃꯌꯥꯝ ꯑꯃ ꯑꯗꯨꯝ ꯃꯊꯪ ꯃꯊꯪ ꯍꯥꯏꯖꯔꯛꯀꯦꯕ꯫ ꯑꯗꯨꯒ ꯑꯩꯈꯣꯏꯒꯤ ꯍꯥꯔꯄꯤꯛꯀꯨꯝꯕꯅ ꯑꯩꯈꯣꯏꯒꯤ ꯌꯨꯝꯗ ꯁꯤꯖꯤꯟꯅꯕ ꯆꯥꯅꯕ ꯀꯣꯜ ꯂꯤꯛꯇ ꯐꯦꯡꯕꯁꯨ ꯅꯨꯡꯉꯥꯏꯇꯦꯀꯣ꯫ ꯃꯥꯗꯤ ꯍꯛꯆꯥꯡꯗꯁꯨ ꯑꯗꯨꯛꯀꯤ ꯃꯇꯤꯛ ꯁꯣꯛꯈ꯭ꯔꯕ ꯄꯣꯠꯅꯤ꯫ ꯑꯗꯣ ꯁꯤꯗꯤ ꯀꯩꯝꯇ ꯁꯣꯛꯇ꯭ꯔꯦ, ꯁꯤꯅ ꯐꯦꯡꯉꯁꯨ ꯌꯥꯔꯦꯀꯣ꯫ ꯑꯗꯣ ꯉꯁꯥꯏꯒꯤ ꯑꯩꯒꯤ ꯀꯣꯟ ꯑꯍꯟꯕ ꯃꯥꯟꯕ ꯂꯪꯇ꯭ꯔꯤꯛ ꯂꯪꯕꯗꯨꯅꯦ꯫ ꯑꯗꯣ ꯌꯥꯝ ꯀꯟꯅꯗꯤ ꯃꯨꯗꯦ ꯑꯩꯒꯤꯁꯦ, ꯁꯨꯝ ꯇꯣꯏꯅ ꯁꯨꯝ ꯐꯦꯡꯕꯅꯤꯅ꯫ ꯑꯗꯣ ꯅꯨꯡꯇꯤꯒꯤꯗꯤ ꯁꯤꯖꯤꯟꯅꯕ ꯅꯠꯇꯦꯕꯀꯣ꯫ ꯑꯗꯣ ꯑꯗꯨꯝ ꯁꯤ ꯃꯛꯏꯁꯦ ꯂꯪꯇ꯭ꯔꯤꯛ ꯂꯪꯅ ꯍꯧꯖꯤꯛ ꯐꯦꯡꯉꯛꯀꯦ꯫ ꯑꯗꯣ ꯌꯥꯝ ꯀꯟꯅ ꯇꯛꯇꯅ ꯈꯣꯠꯇꯅꯁꯨ ꯇꯧꯒꯗꯧ ꯅꯠꯇꯦꯀꯣ꯫ ꯑꯗꯣ ꯃꯌꯥꯝ ꯑꯗꯨꯝ ꯄꯤꯇꯝꯕꯔꯤ ꯄꯥꯎꯗꯔ ꯁꯤꯖꯤꯟꯅꯕꯤꯕ ꯌꯥꯎꯔꯒꯗꯤ ꯑꯗꯨꯝ ꯈꯪꯕꯤꯔꯝꯒꯅꯤ ꯈꯪꯕꯕꯨꯗꯤ꯫ ꯑꯗꯣ ꯁꯨꯃꯥꯏꯅ ꯌꯥꯝꯅ ꯂꯥꯏꯅ ꯁꯦꯝꯕ ꯌꯥꯏꯀꯣ꯫ ꯑꯗꯣ ꯈꯔ ꯑꯩꯈꯣꯏꯒꯤ ꯄꯥꯎꯗꯔꯁꯦ ꯈꯔ ꯍꯥꯞꯄꯒꯦ꯫ ꯑꯗꯨꯒ ꯏꯁꯤꯡ ꯈꯤꯇꯪ ꯍꯩꯖꯤꯟꯒꯦꯀꯣ꯫ ꯉꯁꯥꯏꯒꯤ ꯁꯣꯗꯥꯒ ꯀꯩ ꯌꯥꯎꯕ, ꯁꯥꯏꯇ꯭ꯔꯤꯛ ꯑꯦꯁꯤꯠ ꯌꯥꯎꯕꯗꯣ ꯀꯣꯡꯒꯣꯟ ꯑꯩꯈꯣꯏꯒꯤ ꯃꯊꯟꯇ ꯑꯗꯨꯝ ꯀꯥꯖꯔꯛꯄꯅꯦ꯫ ꯁꯔꯞꯁꯨ ꯌꯥꯎꯋꯤꯗꯅꯀꯣ꯫ ꯑꯗꯨꯅ ꯄꯤꯇꯝꯕꯔꯤ ꯄꯥꯎꯗꯔ ꯑꯩꯅ ꯁꯦꯝꯃꯤꯁꯤꯗꯤ ꯁꯤ ꯂꯣꯏꯔꯒ ꯑꯩꯈꯣꯏꯒꯤ ꯁꯥꯄꯣꯟꯅ ꯚꯤꯝꯅ ꯀꯩꯅ ꯑꯃꯨꯛ ꯐꯦꯡꯕꯒꯤ ꯗꯔꯀꯥꯔ ꯂꯩꯇ꯭ꯔꯦꯀꯣ꯫ ꯑꯗꯨꯝ ꯐꯦꯡꯕ ꯂꯣꯏꯔꯒ ꯑꯗꯨꯝ ꯇꯩꯊꯣꯛꯑꯒ ꯀꯪꯍꯜꯂꯒ ꯑꯗꯨꯝ ꯁꯤꯖꯤꯟꯅꯕ ꯌꯥꯔꯦ꯫ ꯑꯗꯣ ꯁꯨꯃꯥꯏꯅ ꯍꯥꯏꯐꯦꯠ ꯅꯥꯟꯖꯟꯕꯤꯔꯁꯤꯀꯣ, ꯉꯥꯏꯍꯥꯛꯇꯪ ꯑꯩꯈꯣꯏꯒꯤ ꯁꯦꯀꯦꯟ 5-10 ꯅꯥꯟꯖꯜꯂꯒ ꯊꯝꯕ, ꯑꯗꯨꯅ ꯑꯃꯨꯛꯀ ꯍꯦꯟꯅ ꯀꯣꯛꯄꯅꯦꯕ꯫ ꯑꯗꯨꯕꯨ ꯍꯥꯏꯐꯦꯠ ꯊꯦꯡꯕꯗ ꯑꯗꯨꯝ ꯀꯣꯛꯄꯅꯦ꯫ ꯌꯦꯡꯉꯨꯀꯣ, ꯑꯩꯅ ꯍꯧꯖꯤꯛ ꯊꯦꯡꯉꯤꯁꯦ ꯎꯠꯆꯔꯛꯀꯦꯗꯣ꯫ ꯑꯗꯨꯝ ꯍꯥꯏꯐꯦꯠꯇꯪ ꯊꯦꯡꯕꯗ ꯂꯪꯇ꯭ꯔꯤꯛ ꯂꯪꯉꯦꯀꯣ꯫ ꯈꯨꯠꯅ ꯅꯥꯟꯕꯗ ꯈꯪꯗ꯭ꯔꯦ, ꯍꯥꯏꯐꯦꯠ ꯅꯥꯟꯊꯣꯛꯀꯦꯗꯣ꯫ ꯈꯨꯠꯂꯪꯁꯦ ꯌꯦꯡꯉꯣ꯫ ꯐꯦꯡꯐꯧ ꯐꯦꯡꯗ꯭ꯔꯤ, ꯍꯥꯏꯐꯦꯠꯇꯪ ꯇꯩꯁꯟꯕꯗ ꯂꯪꯇ꯭ꯔꯤꯛ ꯂꯪꯗ꯭ꯔꯥ? ꯑꯗꯣ ꯑꯩꯅ ꯍꯥꯏꯖꯅꯕ ꯅꯠꯇꯦ, ꯃꯌꯥꯝꯁꯨ ꯁꯨꯃꯥꯏꯅ ꯄꯤꯇꯝꯕꯔꯤ ꯄꯥꯎꯗꯔꯁꯦ ꯁꯦꯝꯃꯒ ꯌꯨꯝꯗ ꯇ꯭ꯔꯥꯏ ꯇꯧꯔꯒ ꯌꯦꯡꯕꯤꯌꯨꯅꯦ꯫ ꯑꯗꯣ ꯃꯌꯥꯝꯁꯨ ꯑꯗꯨꯝ ꯌꯨꯇꯨꯕꯇ ꯀꯩꯗ ꯑꯗꯨꯝ ꯏꯐꯪꯗ ꯐꯪꯕ ꯄꯣꯠꯅꯤꯀꯣ꯫ ꯑꯩꯈꯣꯏꯒꯤ ꯔꯦꯁꯤꯄꯤ ꯈꯪꯗꯦ, ꯑꯗꯒꯤꯗꯤ ꯄꯤꯇꯝꯕꯔꯤ ꯄꯥꯎꯗꯔ ꯈꯪꯗꯦ, ꯑꯃ ꯈꯪꯗꯦ, ꯑꯗꯨꯝ ꯁꯥꯕꯀꯣ꯫ ꯑꯗꯨ ꯑꯣꯏꯔꯒꯁꯨ ꯑꯩꯈꯣꯏꯒꯤ ꯌꯨꯇꯨꯕꯇ ꯐꯦꯛꯁꯨ ꯃꯌꯥꯝ ꯑꯃ ꯊꯣꯛꯄꯅꯤꯀꯣ꯫ ꯑꯩꯈꯣꯏꯒꯤ ꯑꯆꯥꯄꯣꯠꯃꯛꯇ, ꯒꯨꯂꯥꯃꯛꯇ ꯁꯥꯔꯒꯁꯨ ꯁꯥꯕꯗꯣ ꯎꯠꯂꯅꯤ, ꯂꯣꯏꯔꯛꯄꯩꯗ ꯑꯩꯈꯣꯏꯒꯤ ꯃꯥꯔꯀꯦꯠꯇꯒꯤ ꯂꯩꯕ ꯐꯖꯕꯒꯗꯣ ꯎꯠꯄ ꯃꯌꯥꯝ ꯑꯃ ꯌꯥꯎꯕꯅꯦ꯫ ꯑꯗꯨꯅ ꯑꯩꯒꯤꯗꯤ ꯇꯁꯦꯡꯅ ꯑꯩꯈꯣꯏꯒꯤ ꯁꯦꯝꯃꯕ, ꯑꯗꯨꯗꯒꯤꯗꯤ ꯌꯥꯔꯦ ꯍꯥꯏꯔꯕ ꯀꯥꯟꯗ ꯑꯩꯈꯣꯏꯒꯤ ꯃꯌꯥꯝꯗ ꯁꯤꯌꯥꯔ ꯇꯧꯖꯔꯛꯄ ꯉꯥꯛꯇꯅꯤꯀꯣ꯫ ꯑꯗꯣ ꯃꯌꯥꯝꯁꯨ ꯇ꯭ꯔꯥꯏ ꯇꯧꯔꯒ ꯌꯦꯡꯕꯤꯌꯨ꯫ ꯑꯩꯅ ꯍꯥꯏꯖꯅꯩ ꯅꯠꯇ꯭ꯔꯒ ꯍꯥꯏꯖꯅꯗꯦ ꯍꯥꯏꯕꯗꯨ ꯑꯩꯈꯣꯏꯒꯤ ꯌꯦꯡꯉꯗꯤ ꯈꯪꯉꯦꯗꯅꯀꯣ꯫ ꯑꯗꯨ ꯀꯣꯜ ꯂꯤꯛꯁꯤꯡꯁꯦ ꯃꯊꯪ ꯃꯊꯪ ꯂꯣꯏꯅ ꯍꯥꯏꯐꯦꯠꯇꯪ ꯇꯛꯊꯣꯛꯑꯒꯦ꯫ ꯑꯩꯈꯣꯏꯒꯤ ꯌꯥꯝ ꯀꯟꯅ ꯇꯛꯀꯗꯧ ꯅꯠꯇꯦꯀꯣ꯫ ꯁꯨꯃꯥꯏꯅ ꯑꯩꯈꯣꯏꯒꯤ ꯀꯩꯅꯣꯁꯦ, ꯁ꯭ꯀꯣꯆ ꯕ꯭ꯔꯥꯏꯠꯀꯤ ꯁ꯭ꯀ꯭ꯔꯕ ꯕꯥꯔꯁꯦ ꯁꯤꯁꯤꯅ ꯍꯥꯏꯐꯦꯠ ꯇꯛꯄꯤꯒꯦ꯫ ꯑꯗꯣ ꯃꯅꯨꯡꯒꯁꯦ ꯂꯪꯇ꯭ꯔꯤꯛ ꯂꯪꯖꯥꯠꯅꯦ ꯍꯥꯏꯐꯦꯠꯇꯪ ꯇꯛꯄꯗ꯫ ꯑꯗꯣ ꯌꯥꯝ ꯀꯟꯅ ꯋꯥꯅ ꯐꯦꯡꯗꯧꯁꯨ ꯂꯩꯇꯔꯦ, ꯑꯗꯨꯗꯒꯤꯗꯤ ꯈꯨꯠꯇ ꯆꯥꯊꯠꯄ ꯈꯣꯠꯄꯁꯨ ꯀꯩꯝꯇ ꯂꯩꯇꯔꯦ꯫ ꯑꯗꯣ ꯑꯗꯨꯛꯀꯤ ꯃꯇꯤꯛ ꯀꯥꯟꯅꯕ ꯄꯥꯎꯗꯔꯅꯦ ꯄꯤꯇꯝꯕꯔꯤ ꯄꯥꯎꯗꯔ꯫ ꯁꯨꯃꯥꯏꯅ ꯌꯨꯝꯗ ꯁꯦꯝꯕꯁꯦ ꯄꯩꯁꯥꯁꯨ ꯑꯗꯨꯛꯀꯤ ꯃꯇꯤꯛ ꯁꯦꯞ ꯑꯣꯏꯗꯅ꯫ ꯑꯗꯨꯒ ꯉꯁꯥꯏꯒꯤ ꯁꯥꯏꯇ꯭ꯔꯤꯛ ꯑꯦꯁꯤꯠꯇꯣ ꯑꯗꯨꯁꯨ ꯌꯥꯝ ꯍꯣꯡꯕ ꯄꯣꯠꯅꯦ, ꯀꯩꯁꯨ ꯇꯥꯡꯗꯕꯅꯦ꯫ ꯑꯗꯣ ꯑꯩꯈꯣꯏꯒꯤ ꯂꯝꯂꯣꯡꯗ ꯍꯥꯏꯔꯒꯗꯤ ꯅꯤꯂꯀꯥꯟꯇꯒꯤ ꯗꯨꯀꯥꯟꯗꯣ ꯑꯗꯨꯗ ꯐꯪꯕꯅꯦꯕꯀꯣ꯫ ꯑꯗꯨꯒ ꯕꯖꯥꯔꯗꯁꯨ ꯑꯗꯨꯝ ꯃꯌꯥꯡꯒꯤ ꯗꯨꯀꯥꯟꯗ ꯑꯗꯨꯝ ꯐꯪꯕꯅꯦ ꯐꯪꯕꯗꯤ꯫ ꯑꯗꯨꯒ ꯑꯣꯟꯂꯥꯏꯟꯗꯗꯤ ꯌꯥꯝ ꯐꯖꯅ ꯐꯪꯉꯤꯀꯣ꯫ ꯑꯗꯨꯕꯨ ꯑꯣꯟꯂꯥꯏꯟꯗꯗꯤ ꯑꯩꯈꯣꯏꯒꯤ ꯈꯨꯗꯛꯇ ꯁꯠ ꯂꯧꯅ ꯁꯦꯝꯒꯦ ꯍꯥꯏꯕ ꯃꯇꯝꯗ ꯃꯇꯝ ꯈꯤꯇꯪ ꯆꯪꯉꯤꯗꯅ ꯂꯥꯛꯄꯗꯣ꯫ ꯑꯗꯣ ꯄ꯭ꯂꯦꯠꯁꯤꯡꯁꯦ ꯃꯊꯪ ꯃꯊꯪ ꯂꯣꯏꯅ ꯇꯛꯑꯒꯦꯀꯣ꯫ ꯑꯗꯨꯒ ꯑꯩꯒꯤꯗꯤ ꯃꯌꯥꯝꯅ ꯀꯩꯅꯣꯝꯃ ꯈꯟꯒꯗ꯭ꯔꯗꯤ ꯈꯪꯗꯦ, ꯑꯗꯣ ꯑꯩꯒꯤꯗꯤ, ꯑꯩꯒꯤ ꯑꯣꯏꯅꯗꯤ ꯂꯥꯏ ꯀꯣꯜ ꯂꯤꯛ ꯐꯦꯡꯕꯁꯦ ꯃꯅꯤꯡꯁꯦ ꯀꯌꯥ ꯐꯦꯡꯗꯤꯌꯦ꯫ ꯀꯩꯒꯤꯅꯣ ꯍꯥꯏꯕꯗ ꯃꯃꯥꯡꯁꯨ ꯃꯅꯤꯡꯁꯨ ꯂꯣꯏꯅ ꯇꯛꯊꯠꯂꯒꯗꯤ ꯑꯩꯈꯣꯏꯒꯤ ꯀꯣꯟꯁꯦ ꯌꯥꯝ ꯄꯥꯊꯔꯒ ꯊꯨꯅ ꯍꯣꯔꯛꯀꯅꯤ, ꯀꯥꯏꯔꯛꯀꯅꯤꯅ ꯄꯥꯈꯠꯇꯅ ꯃꯅꯤꯡꯗꯤ ꯀꯌꯥ ꯐꯦꯡꯗꯦ꯫ ꯐꯦꯡꯗꯤ ꯑꯗꯨꯝ ꯐꯦꯡꯉꯦꯕꯀꯣ, ꯑꯩꯈꯣꯏꯒꯤ ꯌꯥꯝ ꯀꯟꯅ ꯂꯪꯅꯕ ꯇꯛꯇꯕꯗꯣ꯫ ꯑꯗꯣ ꯁꯤ ꯃꯅꯤꯡꯁꯦ ꯍꯥꯏꯐꯦꯠ ꯅꯥꯟꯊꯣꯛꯑ ꯇꯣꯛꯑꯗꯝꯅꯤ꯫ ꯑꯩꯈꯣꯏꯒꯤ ꯂꯪꯇ꯭ꯔꯤꯛ ꯂꯪꯅ ꯐꯦꯡꯉꯔꯣꯏ, ꯌꯨꯔꯛꯀꯅꯦꯕ ꯇꯛꯊꯠꯂꯨꯔꯒ꯫ ꯑꯗꯣ ꯍꯧꯖꯤꯛ ꯃꯅꯨꯡꯁꯨ ꯌꯦꯡꯉꯁꯤꯀꯣ꯫ ꯑꯗꯨ ꯌꯥꯝ ꯀꯟꯅ ꯇꯛꯄ ꯅꯠꯇꯦ, ꯍꯥꯏꯐꯦꯠꯇꯪꯅꯦ ꯑꯩꯅ ꯇꯛꯏꯁꯦ꯫ ꯑꯩꯈꯣꯏꯒꯤ ꯃꯅꯨꯡꯒꯁꯦ ꯂꯪꯇ꯭ꯔꯤꯛ ꯂꯪꯉꯦ ꯑꯗꯣ, ꯀꯩꯝꯇꯁꯨ ꯇꯛꯇꯕꯤꯗ ꯍꯥꯏꯐꯦꯠꯇꯪ ꯅꯥꯟꯕꯗ꯫ ꯑꯗꯨ ꯍꯧꯖꯤꯛ ꯏꯁꯤꯡ ꯍꯩꯖꯤꯜꯂꯒ ꯌꯦꯡꯉꯁꯤꯀꯣ꯫ ꯏꯁꯤꯡ ꯍꯩꯖꯤꯜꯂꯒ ꯆꯥꯝꯊꯣꯛꯑꯁꯤ꯫ ꯑꯗꯨ ꯁꯨꯃꯥꯏꯅ ꯑꯩꯈꯣꯏꯒꯤ ꯀꯩꯅꯣꯒꯤ, ꯂꯛꯁꯃꯤ ꯄꯨꯖꯥꯒꯤ ꯆꯦꯡꯐꯨ ꯑꯔꯪꯕ ꯀꯩꯀꯥ, ꯑꯔꯪꯕ ꯍꯥꯏꯕ ꯖꯥꯠꯇꯨꯈꯩ ꯂꯣꯏꯅ ꯁꯨꯃꯥꯏꯅ ꯌꯥꯝ ꯂꯥꯏꯅ ꯐꯦꯡꯕ ꯌꯥꯔꯦꯀꯣ꯫ ꯑꯗꯨꯅ ꯃꯌꯥꯝꯁꯨ ꯌꯥꯝꯅ ꯅꯨꯡꯉꯥꯏꯅ ꯑꯩꯈꯣꯏꯒꯤ ꯄꯩꯁꯥ ꯏꯆꯪ ꯆꯪꯗꯅ ꯄꯥꯎꯗꯔꯁꯦ ꯁꯦꯝꯃꯒ ꯁꯤꯖꯤꯟꯅꯕꯤꯌꯨ, ꯑꯗꯨꯛꯀꯤ ꯃꯇꯤꯛ ꯅꯨꯡꯉꯥꯏꯕꯅꯦ꯫ ꯑꯗꯣ ꯄꯤꯇꯝꯕꯔꯤ ꯄꯥꯎꯗꯔ ꯂꯩꯕꯗꯨꯒ ꯑꯩꯈꯣꯏꯒꯤ ꯌꯨꯝꯗ ꯁꯦꯝꯖꯕꯁꯤꯒ ꯑꯗꯨꯛꯀꯤ ꯃꯇꯤꯛ ꯈꯦꯠꯅꯕꯅꯤꯀꯣ ꯃꯃꯟꯗꯣ꯫ ꯂꯪꯇ꯭ꯔꯤꯛ ꯂꯪꯉꯦꯀꯣ ꯃꯌꯥꯝ, ꯄ꯭ꯂꯦꯠꯀꯁꯦ ꯈꯨꯂꯪ ꯑꯃ ꯇꯧꯔꯦꯀꯣ꯫ ꯑꯗꯣ ꯑꯩꯒꯤ ꯅꯨꯡꯁꯤꯔꯕ ꯚꯤꯌꯨꯋꯔꯁꯤꯡꯅ ꯉꯁꯤꯒꯤ ꯑꯩꯒꯤ ꯚꯤꯗꯤꯑꯣꯁꯦ ꯈꯤꯇꯪ ꯀꯥꯟꯅꯕ, ꯅꯨꯡꯉꯥꯏꯕ ꯐꯥꯎꯕꯤꯔꯒꯗꯤ ꯂꯥꯏꯛ, ꯁꯕꯁꯀ꯭ꯔꯥꯏꯕ, ꯁꯤꯌꯔ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯑꯗꯨꯒ ꯑꯩꯈꯣꯏꯒꯤ ꯍꯥꯏꯞꯀꯤ ꯄꯣꯏꯟꯠꯇꯨꯁꯨ ꯄꯤꯕꯤꯔꯝꯃꯨꯀꯣ ꯃꯌꯥꯝ, ꯑꯩꯒꯤ ꯆꯦꯅꯦꯜꯕꯨ ꯃꯣꯇꯤꯚꯦꯁꯟ ꯄꯤꯕꯤꯕ ꯑꯣꯏꯅ꯫ ꯉꯁꯤꯒꯤꯗꯤ ꯕꯥꯏ ꯕꯥꯏ꯫